Numidang chak chanaba haiduna Santi machanupibu kauba changlai. Thoibiya chak loire. Puja phamungda hiplambani. Mama changlakpaduda tapna hawgatladuna khumlai. Ima chaningdre chararuge. Karigino lao sarikansida chakhom amtang orsu charu lao. Ngasai imanabi thengnadana achapot khara chasilai. Ima chaningdre. Santi sukari haiduna khangdre. Kadayda kaidawba chatlibano hangi khalambani. Adusu pujagi mawongduda hangba ngamlamde. Manawsinggi manakda changlamle haibadi khangi. Madugi matung kadayda kanaga thengnaba haibadumadi khangkidabani. Adubu hangnabagi thaunadi Santigi mafamda leiramde. Kadudagi tumina thorai Santi. Pujadi adumak ungduna phamle. Mana yaifada haikriba wahaisingdo tasingna soikrabra khalai. Icham chamjaba yaifani. Pujabu mana aduki matik ningbi, khanbi, nungsibi. Pumnamak pujasu khangdaba natte. Adubu magi kadomdagi thorakiba wakhal. Karamba thawin sinano. Ngasi mana yaifada irailaina kainarasi hairuriba. Wakhal mayamduna madu makokto uba ngamdrabara karino. Thamoy makhol thokna hik tengthari puja. Yaifasu adu mangai. Ngasi pujana chalamliba pakhong ase ma tasengna lamba phangdre. Pakhongdo fonglaro haige khanduna kol kayarak tawe. Adubu pujadi pairakidre. Asumna numit kharani hawkhre ayokni. Biren mangolda cha thakli. Pujasu mapana leiriba adomdagi khajik chathoktuna phami. Makhutta kaptu supai. Chari thakte ma. Santi makhutta sel paiduna mapana thorai. Birena Hai, kaidano. Nebila sinigi potpham phawda thu sira tawbani. Insang amata leite. Kari no yenguge. Pujana Ima, ai chatluge. Ima chatlurasu yaniye. Ai oina dum chatlurage ba. Mama dagi seldo lawraduna puja prap chatkhre. Biren magi nupida onsilai. Karino mana handak tawribase. Wasu ngangde. Machi ungaga le. Chaksu chade. Masa sisu mahing taine. Nangbu karino karimta hangdrabro. Aisu kai haiduno khangdreda moiba. Kaidawre. Luhongbagi wa hawdubadagini. Adugi oire. Manabu kai haige. Moiba. Hayune. Yagadoba manbro. As khangdreda. Thorai machaside. Haidawase kok hairaga loirabase. Babana hospital da lairingaida nupa macha ama yam toina lakpado khangidana. Khangine. Aduga makhoi ani adu pakhang lesa oibagi. Aina chingnarambadu chumledana. Ada angang masendo. Yare ai bhab tare. Santi sumakha tarudre. Biren machanupiga wari saduna kari mabukningi asengbo wado khangdoklage haiduna chap yungna lepkhre. Somdana puja potpham yauraduna insang yengli. Kari no mana leigadawado leiraduna mamaido onthorakpada manjitga hek thengnarure. Puja swai lawi. Ngahan khaidi kaisu khaludabani. Luhongbagi wafamduna maram oiraga ngasi manjitga thengnabado masada khajik hainataba phawjai. Manjitna insang leiramiro puja. Oida manjit. Kari no khara yengkho ngaikho. Ine thangjingse kayano. Sise. Hoi khara phajabado adu hapiro. Mairendusu. Piktak tawbado oina. Aduna phani misu yamdabanina. Aduna su hawdong mali. Damanje yarani leirurano. Yade. Lapudu su hapsinbiro. Polythene do pairaduna manjitna. Se siga paisilo.
ꯗꯥꯃꯟꯖꯦꯠ ꯌꯥꯔꯅꯤꯌꯦ ꯌꯥꯗꯦ ꯁꯦ ꯌꯥꯝꯃꯟꯈ꯭ꯔꯦ ꯌꯥꯝꯗꯦꯃꯦ ꯃꯥꯝꯃꯗꯤ ꯃꯁꯥ ꯀꯃꯥꯏꯅ ꯇꯧꯔꯦ ꯄꯨꯖꯥ ꯄꯣꯂꯤꯊꯤꯟꯗꯨ ꯂꯧꯗꯨꯅ ꯐꯔꯦ ꯗꯌꯥ ꯈꯤꯇꯪ ꯅꯨꯡꯉꯥꯏꯇꯕ ꯂꯩꯔꯁꯨ ꯍꯥꯏꯔꯛꯎꯀꯣ ꯄꯨꯖꯥ ꯈꯪꯉꯤ ꯃꯟꯖꯤꯠ ꯑꯗꯨꯛ ꯍꯛꯅ ꯄꯨꯛꯆꯦꯜ ꯄꯤꯛꯄ ꯃꯤ ꯅꯠꯇꯦ ꯁꯦꯟꯖꯥꯎ ꯄꯥꯏꯕ ꯏꯃꯨꯡꯒꯤ ꯃꯤ ꯑꯣꯏꯖꯔꯕꯁꯨ ꯃꯁꯥꯗ ꯅꯥꯄꯜ ꯌꯥꯎꯗꯦ ꯂꯩꯇ ꯂꯥꯏꯔꯗ ꯑꯩꯈꯣꯏꯅ ꯑꯗꯨꯝ ꯃꯇꯦꯡ ꯄꯥꯡꯕꯤ ꯂꯩꯀꯥꯏꯗꯨꯗ ꯃꯥꯕꯨ ꯃꯤ ꯈꯨꯗꯤꯡꯃꯛꯅ ꯅꯨꯡꯁꯤ ꯃꯆꯥ ꯃꯌꯥ ꯑꯣꯏꯅꯤꯡꯉꯤ ꯊꯕꯛꯁꯨ ꯄꯤꯛꯄ ꯆꯥꯎꯕ ꯁ꯭ꯀꯨꯜ ꯑꯃꯗ ꯑꯣꯖꯥ ꯑꯣꯏꯔꯤꯕꯅꯤ ꯃꯟꯖꯤꯠꯅ ꯀꯣ ꯍꯥꯏꯔꯧꯀꯣ ꯍꯣꯏ ꯂꯥꯛꯑꯣ ꯑꯩꯁꯨ ꯅꯈꯣꯏ ꯅꯅꯥꯛꯀꯤ ꯇꯥ ꯈꯣꯒꯦꯟ ꯍꯣꯏꯗ ꯆꯠꯀꯗꯣꯏꯅꯤ ꯄꯨꯟꯅ ꯆꯠꯃꯤꯟꯅꯔꯁꯤ ꯀꯗꯥꯏ ꯈꯥꯎꯗꯣ ꯄꯤꯔꯛꯑꯣ ꯑꯩ ꯄꯥꯏꯕꯤꯒꯦ ꯑꯅꯤꯗꯣ ꯆꯠꯅ ꯋꯥꯔꯤ ꯁꯥꯟꯅꯖꯩ ꯈꯣꯒꯦꯟ ꯍꯣꯏꯒꯤ ꯌꯧꯔꯝꯗꯥꯏ ꯑꯗꯨꯗ ꯃꯟꯖꯤꯠꯅ ꯄꯨꯖꯥ ꯐꯣꯟ ꯅꯝꯕꯔ ꯑꯝꯇ ꯄꯤꯔꯛꯀꯦꯔꯥ ꯋꯥꯔꯤ ꯑꯝꯇ ꯁꯨꯝ ꯑꯩꯁꯨ ꯗꯥ ꯃꯟꯖꯤꯠꯇ ꯍꯥꯏꯅꯤꯡꯕ ꯋꯥ ꯈꯔ ꯂꯩꯌꯦ ꯑꯗꯣ ꯄꯨꯖꯥꯒꯤ ꯋꯥꯗꯨꯗ ꯃꯟꯖꯤꯠꯇꯣ ꯈꯖꯤꯛ ꯍꯔꯥꯎꯖꯩ ꯐꯣꯟ ꯅꯝꯕꯔꯗꯣ ꯍꯔꯥꯎ ꯂꯧꯔꯗꯨꯅ ꯈꯣꯒꯦꯟ ꯍꯣꯏꯗ ꯆꯪꯈ꯭ꯔꯦ ꯄꯨꯖꯥ ꯏꯟꯁꯥꯡ ꯈꯥꯎ ꯃꯌꯣꯝ ꯑꯅꯤꯗꯣ ꯄꯥꯏꯗꯨꯅ ꯃꯈꯣꯏꯒꯤ ꯊꯣꯡꯒꯥꯜꯗ ꯆꯪꯂꯛꯏ ꯁꯨꯃꯥꯡ ꯃꯇꯣꯟ ꯌꯧꯕꯗ ꯂꯩꯔꯝꯂꯤꯕ ꯃꯤꯁꯤꯡꯗꯨ ꯎꯕꯗ ꯄꯨꯡꯉꯛ ꯉꯛꯈ꯭ꯔꯦ ꯃꯃꯤꯠ ꯃꯅꯥꯗꯣ ꯀꯣꯔꯣꯛ ꯑꯣꯠꯂꯗꯨꯅ ꯇꯍꯥ ꯈꯣꯡꯀꯥꯞ ꯂꯥꯎꯅ ꯊꯥꯡꯗꯨꯅ ꯆꯪꯁꯤꯜꯂꯛꯏ ꯑꯗꯨꯒ ꯅꯪ ꯁꯤꯗ ꯀꯃꯥꯏ ꯂꯥꯛꯏꯅꯣ ꯌꯥꯏꯐꯅ ꯌꯨꯝ ꯊꯤꯕꯗ ꯀꯌꯥꯝ ꯋꯥꯏ ꯅꯪ ꯁꯤꯗ ꯀꯩꯗꯧꯕ ꯂꯥꯛꯏꯅꯣꯕ ꯂꯥꯛꯄ ꯌꯥꯗꯕ꯭ꯔꯣ ꯄꯨꯖꯥ ꯂꯥꯎꯈꯠꯂꯛꯑꯝꯃꯤ ꯀꯩꯗꯧꯕ ꯂꯥꯛꯏꯅꯣ ꯍꯥꯏꯕꯅꯦ ꯕꯤꯔꯦꯟꯅ ꯑꯍꯩ ꯌꯨꯝꯗ ꯂꯥꯛꯄ ꯃꯤꯗ ꯑꯗꯨꯃꯥꯏꯅ ꯇꯧꯕ ꯍꯧꯅꯕ꯭ꯔꯅꯦ ꯀꯔꯤꯅꯣ ꯃꯁꯤꯕꯣ ꯏꯕꯨꯡꯉꯣ ꯁꯥꯎꯅꯨꯀꯣ ꯃꯁꯤꯗꯤꯕ ꯆꯪꯉꯣ ꯆꯥ ꯂꯣꯜꯂꯣ ꯃꯄꯥꯅ ꯆꯩꯔꯛꯄꯗꯨꯗ ꯄꯨꯖꯥ ꯃꯃꯤꯠ ꯑꯗꯨ ꯌꯥꯏꯐꯗ ꯐꯩꯔꯞ ꯌꯦꯡꯂꯝꯂꯒ ꯏꯃꯨꯡꯗ ꯆꯪꯈ꯭ꯔꯦ ꯕꯤꯔꯦꯟꯅ ꯏꯕꯦꯝꯃ ꯁꯥꯎꯅꯨꯀꯣ ꯃꯁꯤ ꯁꯦꯝꯗꯣꯛꯇꯕ ꯌꯥꯔꯣꯏꯗꯧꯔꯤ ꯊꯧꯒꯜꯂꯣꯟ ꯕꯦꯕꯥꯔꯁꯤ ꯕꯤꯅꯥꯅ ꯁꯥꯎꯗꯦꯗ ꯇꯥꯗ ꯑꯉꯥꯡ ꯑꯣꯏꯔꯤ ꯈꯔ ꯂꯩꯔꯒ ꯃꯇꯣꯝꯇ ꯐꯔꯛꯀꯅꯤ ꯉꯥꯏꯍꯥꯛ ꯋꯥꯔꯤ ꯋꯥꯇꯥꯏ ꯇꯧꯔꯝꯃꯤ ꯄꯨꯖꯥꯁꯨ ꯆꯥ ꯄꯨꯗꯨꯅ ꯊꯣꯔꯛꯏ ꯏꯃꯥ ꯆꯥ ꯕꯤꯅꯥꯅ ꯊꯝꯃꯣ ꯃꯄꯥꯒꯤꯁꯨ ꯄꯤꯔꯝꯃꯤ ꯑꯗꯨꯒ ꯌꯥꯏꯐꯒꯤ ꯃꯅꯥꯛꯇ ꯈꯖꯤꯛ ꯆꯪꯁꯤꯟꯗꯨꯅ ꯆꯥꯗꯣ ꯇꯞꯅ ꯊꯝꯂꯝꯃꯤ ꯌꯥꯏꯐ ꯅꯣꯛꯐꯦꯠ ꯇꯧꯔꯛꯏ ꯄꯨꯖꯥꯗꯤ ꯎꯁꯤꯟꯅꯗꯦ ꯕꯤꯅꯥꯅ ꯆꯥꯁꯦ ꯑꯣꯟꯊꯣꯛꯅ ꯍꯥꯎꯈ꯭ꯔꯦꯗ ꯑꯩꯗꯤ ꯅꯨꯡꯇꯤꯒꯤꯕꯨ ꯂꯥꯛꯑꯁꯤꯔ ꯈꯪꯗꯦꯗ ꯄꯨꯖꯥ ꯌꯥꯝ ꯍꯩꯅꯤꯡꯗꯅ ꯅꯣꯛꯐꯦꯠ ꯇꯧꯏ ꯕꯤꯔꯦꯟꯅ ꯑꯇꯩꯗꯤ ꯈꯪꯗꯦ ꯆꯥ ꯂꯣꯟꯕꯗꯤ ꯃꯃꯥꯗꯒꯤ ꯃꯥꯅ ꯍꯦꯜꯂꯤ ꯏꯕꯨꯡꯉꯣ ꯍꯩꯅꯧ ꯆꯥꯅꯤꯡꯗꯕ꯭ꯔꯣ ꯃꯅꯤꯡꯗ ꯍꯩꯅꯧ ꯑꯍꯥꯎꯕ ꯂꯩꯕꯅꯤ ꯊꯣꯏꯕꯤꯒ ꯍꯦꯛꯃꯤꯟꯅꯔꯨꯒꯦꯔꯣ ꯃꯥꯅ ꯂꯥꯝꯕ ꯐꯪꯉꯣꯏ ꯋꯥꯡꯕꯅꯤ ꯆꯩ ꯄꯥꯏꯔꯒ ꯀꯟꯊꯧ ꯌꯥꯏꯐꯅ ꯌꯥꯏꯅꯦ ꯕꯕꯥ ꯍꯩꯅꯧꯗꯤ ꯀꯩꯅꯣ ꯏꯁ ꯍꯥꯏꯕꯤꯔꯅꯨ ꯕꯤꯅꯥꯅ ꯑꯃꯨꯛ ꯍꯩꯅꯧ ꯂꯩꯔꯗꯤ ꯃꯄꯥꯟꯒ ꯊꯣꯛꯄꯤꯕ ꯖꯥꯠ ꯅꯠꯇꯦ ꯕꯤꯔꯦꯟ ꯅꯣꯛꯂꯗꯨꯅ ꯄꯥꯝꯖꯔꯨꯕ ꯍꯥꯏꯕꯁꯤꯁꯨ ꯍꯦꯛꯇ ꯌꯥꯗꯕꯅꯤ ꯊꯣꯏꯕꯤ ꯆꯠꯃꯤꯟꯅꯔꯒ ꯍꯦꯛꯃꯤꯟꯅꯔꯨꯔꯣ ꯊꯨꯝꯃꯣꯛ ꯑꯃ ꯄꯥꯏꯈꯣ ꯋꯥ ꯈꯪꯈ꯭ꯔꯕ ꯕꯤꯔꯦꯟꯅꯤ ꯍꯩꯅꯧꯗ ꯅꯃꯥ ꯄꯥꯟꯕꯅꯤ ꯑꯅꯤꯗꯣ ꯋꯥꯔꯤ ꯁꯥꯖꯁꯅꯨ ꯍꯥꯏꯗꯨꯅ ꯇꯟꯖꯥ ꯄꯤꯔꯤꯕꯅꯤ ꯕꯤꯔꯦꯟ ꯃꯆꯥꯅꯨꯄꯤꯒꯤ ꯑꯄꯥꯝꯕ ꯂꯝꯕꯤꯗ ꯌꯦꯛꯀꯦ ꯈꯜꯂꯨꯗꯦ ꯃꯁꯥꯒꯤ ꯑꯅꯤꯡꯕ ꯑꯄꯥꯝꯕꯗꯨꯗ ꯆꯠꯆꯈꯤꯁꯅꯨ ꯍꯥꯏꯗꯨꯅ ꯈꯟꯖꯩ లుహꯣꯡꯕꯗꯨ ꯌꯥꯔꯕꯁꯨ ꯌꯥꯗ꯭ꯔꯕꯁꯨ ꯑꯀꯥꯏꯕ ꯀꯔꯤꯁꯨ ꯂꯩꯇꯦ ꯌꯥꯔꯦ ꯃꯁꯥꯒꯤ ꯂꯧꯗꯤ ꯍꯟꯖꯤꯜꯂꯅꯤ ꯑꯗꯨꯕꯨ ꯃꯆꯥꯅꯨꯄꯤꯒꯤ ꯄꯨꯟꯁꯤꯒꯤ ꯅꯨꯡꯉꯥꯏꯕꯗꯨꯗꯤ ꯃꯨꯟꯕꯤꯒꯗꯧꯔꯤ ꯑꯗꯨꯒ ꯌꯥꯗ꯭ꯔꯦ ꯃꯆꯥꯒꯤ ꯑꯄꯥꯝꯕꯗ ꯆꯠꯂꯒ ꯂꯧ ꯃꯥꯡꯈ꯭ꯔꯕꯁꯨ ꯃꯆꯥꯒꯤ ꯃꯤꯅꯣꯛꯇꯣ ꯎꯕ ꯐꯪꯗꯧꯔꯤꯕꯅꯤ ꯑꯗꯨꯅ ꯊꯣꯏꯅ ꯍꯦꯟꯅ ꯈꯟꯖꯤꯜꯂꯨꯗꯦ ꯕꯤꯔꯦꯟ ꯄꯨꯖꯥ ꯊꯨꯝꯃꯣꯛ ꯑꯃ ꯄꯥꯏꯗꯨꯅ ꯃꯅꯤꯡꯂꯣꯝꯗ ꯄ꯭ꯔꯞ ꯊꯣꯛꯈ꯭ꯔꯦ ꯌꯥꯏꯐꯁꯨ ꯇꯨꯛ ꯏꯟꯅꯩ ꯃꯅꯤꯡ ꯍꯦꯛ ꯌꯧꯕꯒ ꯄꯨꯖꯥꯗꯒꯤ ꯊꯨꯝꯃꯣꯛꯇꯣ ꯃꯨꯜꯂꯒ ꯍꯩꯅꯧ ꯂꯥꯏꯔꯤ ꯋꯥꯔꯤ ꯁꯥꯁꯤ ꯐꯣꯟ ꯒꯣꯞ ꯊꯝꯕꯤꯗꯨꯅ ꯀꯩꯒꯤꯅꯣꯕ ꯄꯨꯖꯥꯅ ꯆꯩ ꯑꯁꯤꯗ ꯂꯩꯕꯅꯦ ꯀꯟꯊꯔꯛꯑꯣ ꯑꯩ ꯈꯨꯟꯖꯤꯜꯂꯒꯦ ꯁꯤ ꯍꯥꯏꯔꯒ ꯄꯨꯖꯥ ꯂꯩꯊꯣꯛꯇꯨꯅ ꯆꯠꯀꯦ ꯇꯧꯏ ꯌꯥꯏꯐ ꯄꯨꯖꯥꯒꯤ ꯂꯦꯡꯖꯨꯝꯗ ꯐꯥꯔꯗꯨꯅ ꯃꯈꯨꯠ ꯑꯅꯤꯗꯨꯅ ꯆꯦꯆꯦꯠ ꯄꯥꯏꯁꯤꯟꯖꯩ ꯑꯩꯉꯣꯟꯗ ꯌꯦꯡꯉꯣ ꯄꯨꯖꯥ ꯌꯦꯡꯉꯛꯇꯦ ꯃꯔꯨ ꯂꯨꯞꯊꯗꯨꯅ ꯑꯗꯨꯃꯛ ꯂꯩ ꯌꯥꯏꯐꯅ ꯄꯨꯖꯥ ꯑꯉꯥꯡ ꯃꯆꯥ ꯁꯥꯔꯅꯨꯕ ꯑꯩꯉꯣꯟꯗ ꯌꯦꯡꯉꯣ ꯍꯥꯏꯕꯅꯤ ꯄꯨꯖꯥ ꯇꯞꯅ ꯌꯦꯡꯈꯠꯂꯛꯏ ꯌꯥꯏꯐꯅ ꯀꯔꯤꯅꯣ ꯅꯪꯅ ꯈꯜꯂꯤꯁꯦ ꯑꯩꯕꯨ ꯋꯥꯍꯜꯂꯒ ꯅꯪꯉꯣꯟꯗ ꯅꯨꯡꯉꯥꯏꯔꯤꯕꯁꯦ ꯀꯔꯤꯅꯣ ꯄꯨꯖꯥ ꯋꯥꯗꯤ ꯉꯥꯡꯗꯦ ꯃꯃꯤꯠꯇꯨ ꯄꯤꯔꯥꯡ ꯊꯥꯡꯅ ꯌꯥꯏꯐꯗ ꯌꯦꯡꯂꯛꯏ ꯌꯥꯏꯐ ꯃꯈꯥ ꯇꯥꯔꯛꯏ
ꯅꯨꯡꯁꯤꯕꯁꯤꯕꯨ ꯐꯥꯒꯤꯔꯣ? ꯀꯔꯤꯅꯣ ꯅꯪꯅ ꯈꯜꯂꯤꯁꯦ? ꯃꯔꯤ ꯃꯈꯣꯡ ꯁꯝꯅꯗꯕ ꯋꯥ ꯃꯌꯥꯝ ꯑꯃ ꯍꯥꯏꯔꯝꯃꯒ ꯇꯨꯃꯤꯟꯅ ꯁꯨꯝ ꯂꯩꯁꯤꯜꯂꯤꯁꯤꯕꯣ? ꯇꯁꯦꯡꯅ ꯅꯪ ꯑꯩꯒ ꯂꯥꯞꯅꯕ ꯉꯝꯂꯗ꯭ꯔꯣ? ꯍꯥ? ꯄꯨꯖꯥ ꯃꯆꯤꯟꯕꯥꯟꯗꯣ ꯆꯦꯛꯁꯤꯟꯗꯨꯅ ꯌꯥꯏꯐꯗ ꯇꯤꯡꯉꯛ ꯇꯤꯡꯉꯛ ꯌꯦꯡꯉꯤ. ꯃꯤꯠꯂꯨ ꯑꯅꯤꯗꯨꯁꯨ ꯄꯤꯔꯥꯡꯅ ꯊꯨꯝꯍꯠꯂꯦ. ꯈꯨꯝꯃꯣ, ꯅꯪ ꯑꯩꯒ ꯇꯁꯦꯡꯅ ꯀꯥꯏꯅꯕ ꯉꯝꯃꯗ꯭ꯔꯣ? ꯄꯨꯖꯥ ꯉꯝꯃꯣꯏ ꯍꯥꯏꯕꯒꯤ ꯃꯑꯣꯡꯗ ꯃꯉꯛ ꯑꯗꯨ ꯐꯠ ꯐꯠ ꯍꯥꯏꯔꯛꯏ. ꯑꯗꯨꯒ ꯀꯔꯤꯒꯤꯅꯣ ꯅꯪꯅ ꯑꯩꯉꯣꯟꯗꯒꯤ ꯂꯥꯞꯊꯣꯛꯅꯕ ꯍꯣꯠꯅꯔꯤꯕ? ꯈꯨꯝꯃꯣ, ꯀꯔꯤꯒꯤꯅꯣꯕ? ꯄꯨꯖꯥ ꯃꯄꯤꯗꯨ ꯇꯩꯊꯣꯛꯇꯨꯅ ꯈꯣꯟꯖꯦꯜꯗꯨ ꯐꯥꯖꯤꯟꯗꯨꯅ ꯈꯨꯝꯂꯛꯏ. ꯑꯩ ꯀꯔꯤ ꯍꯥꯏꯌꯨ ꯍꯥꯏꯕꯅꯣ ꯌꯥꯏꯐ? ꯋꯥꯐꯝꯁꯦ ꯑꯩ ꯅꯪꯉꯣꯟꯗ ꯀꯔꯤ ꯍꯥꯏꯅ ꯍꯥꯏꯒꯗꯕꯅꯣ? ꯍꯥꯏꯌꯣ, ꯀꯔꯤꯅꯣ ꯍꯥꯏꯌꯣ. ꯑꯩꯁꯦ ꯂꯨꯍꯣꯡꯅꯕ ꯍꯥꯏꯔꯦ ꯕꯕꯥꯅ. ꯑꯩꯉꯣꯟꯗꯔꯣ? ꯄꯨꯖꯥ ꯃꯈꯣꯜ ꯊꯣꯛꯅ ꯀꯞꯊꯣꯔꯛꯏ. ꯑꯗꯨꯒꯤꯔꯣ ꯅꯪꯅ ꯀꯞꯄꯤꯁꯦ, ꯑꯉꯥꯎꯕꯤꯁꯤꯗꯤ? ꯌꯥꯏꯐ, ꯅꯪ ꯍꯟꯈ꯭ꯔꯣ. ꯍꯜꯂꯣꯏ, ꯅꯪꯒꯤ ꯋꯥ ꯇꯥꯈꯤꯅꯤ. ꯅꯪ ꯈꯗ꯭ꯔꯛ ꯌꯥꯝ ꯇꯧꯕ ꯅꯨꯄꯤꯅꯤ. ꯑꯩ ꯄꯥꯎ ꯐꯥꯎꯔꯛꯀꯦ, ꯅꯪ ꯉꯁꯤꯒꯤꯗꯤ ꯍꯜꯂꯣ. ꯍꯜꯂꯣꯏ ꯍꯥꯏꯕ, ꯅꯪꯒꯤ ꯑꯁꯦꯡꯕ ꯋꯥ ꯑꯃ ꯇꯥꯈꯤꯅꯤ. ꯅꯨꯡꯗꯥꯡ ꯐꯣꯟ ꯇꯧꯔꯛꯀꯦ. ꯁꯦꯡꯉꯕꯣ? ꯄ꯭ꯔꯣꯃꯤꯁ. ꯑꯗꯨꯒ ꯌꯥꯏꯐ, ꯍꯥꯏꯌꯣ. ꯌꯥꯔꯗꯤ ꯅꯪ ꯑꯩ ꯃꯔꯨꯞ ꯑꯃꯒꯨꯝ ꯏꯆꯝ ꯆꯝꯅ ꯂꯣꯏꯅꯔꯁꯤꯕ? ꯀꯩꯒꯤꯅꯣ ꯑꯗꯨꯅ? ꯅꯪꯒꯤ ꯋꯥꯈꯜꯁꯦ ꯀꯔꯤꯅꯣ? ꯑꯩ ꯇꯁꯦꯡꯅ ꯂꯥꯝꯕ ꯐꯪꯗꯦ ꯄꯨꯖꯥ. ꯑꯄꯥꯏꯕ ꯂꯩꯆꯤꯜꯒ ꯆꯞ ꯃꯥꯟꯅꯩ. ꯀꯃꯥꯏꯅ ꯇꯧꯕꯅꯣ? ꯑꯍꯣꯏꯕꯅꯦ ꯑꯩꯅ ꯍꯥꯏꯁꯦ. ꯅꯪ ꯑꯩ ꯅꯛꯁꯤꯟꯅꯕ ꯌꯥꯔꯣꯏ. ꯑꯗꯨ ꯀꯔꯤꯒꯤꯅꯣꯕ? ꯑꯩ ꯑꯇꯣꯞꯄ ꯅꯨꯄꯥ ꯑꯃꯗ ꯂꯨꯍꯣꯡꯅꯕ ꯍꯥꯏꯅꯔꯦ. ꯌꯥꯏꯐ ꯃꯅꯤꯡ ꯈꯖꯤꯛ ꯍꯜꯂꯤ. ꯊꯥꯖꯕ ꯉꯝꯗꯔꯤ ꯍꯧꯖꯤꯛꯁꯨ ꯄꯨꯖꯥꯒꯤ ꯋꯥꯐꯝꯗꯣ. ꯐꯥꯒꯤ ꯑꯣꯏꯔꯝꯅꯤ ꯈꯜꯂꯤ ꯅꯣꯛꯂꯗꯨꯅ. ꯅꯪꯁꯦ ꯐꯥꯒꯤꯗꯣ ꯃꯇꯥꯡ ꯆꯥꯅ ꯇꯧꯕ ꯄꯨꯖꯥ. ꯐꯥꯒꯤ ꯅꯠꯇꯦ, ꯑꯍꯣꯏꯕꯅꯦ. ꯑꯗꯨꯅꯅꯦ ꯑꯩ ꯀꯣꯂꯦꯖ ꯗ꯭ꯔꯣꯞ ꯇꯧꯔꯒꯦ ꯈꯜꯂꯤꯁꯦ. ꯑꯩꯈꯣꯏ ꯃꯅꯥꯛꯇꯒꯤ ꯅꯨꯄꯥꯅꯤ. ꯑꯩꯈꯣꯏ ꯏꯃꯨꯡꯕꯨ ꯃꯁꯛ ꯃꯨꯟꯅ ꯈꯪꯕꯤꯕ ꯏꯃꯨꯡꯅꯤ. ꯃꯥꯅꯁꯨ ꯑꯩꯕꯨ ꯃꯁꯛ ꯃꯨꯟꯅ ꯈꯪꯕꯤꯌꯦ. ꯐꯥꯒꯤ ꯇꯧꯅ ꯄꯨꯖꯥ. ꯊꯥꯖꯗ꯭ꯔꯒ ꯕꯕꯥꯗ ꯍꯪꯉꯨ. ꯍꯧꯖꯤꯛꯇꯁꯨ ꯑꯩꯒ ꯊꯦꯡꯅꯔꯝꯃꯤꯅꯤ. ꯑꯗꯨꯒ ꯅꯪ ꯑꯩ ꯋꯥꯈꯜ ꯊꯥꯗꯣꯛ ꯌꯥꯏꯐ. ꯅꯪꯒꯤꯁꯦ ꯑꯣꯏꯕꯩꯔꯣ? ꯋꯥꯐꯝꯁꯤꯗ ꯐꯥꯒꯤ ꯇꯧꯈꯤꯗ꯭ꯔꯅꯦ ꯌꯥꯏꯐ? ꯑꯩ ꯊꯥꯖꯗꯦ. ꯊꯥꯖꯅꯕ ꯂꯨꯍꯣꯡꯕ ꯂꯥꯛꯀꯦ ꯍꯥꯏꯕ꯭ꯔꯥ? ꯌꯥꯏꯐ ꯃꯃꯥꯏꯗꯨ ꯃꯈꯨꯠꯅ ꯍꯥꯏꯐꯦꯠ ꯅꯥꯟꯊꯩ. ꯑꯗꯨꯒ ꯂꯨꯈꯝꯗ ꯑꯃꯨꯛ ꯄꯥꯏ. ꯃꯈꯣꯡꯗꯨꯁꯨ ꯍꯥꯏꯐꯦꯠ ꯂꯦꯡꯂꯗꯨꯅ ꯃꯁꯥꯗ ꯐꯥꯊꯖꯅꯕ ꯍꯣꯠꯅꯔꯤ. ꯑꯗꯨꯒ ꯏꯐꯤꯡ ꯐꯤꯡꯅ, ꯑꯩ ꯊꯥꯖꯗꯦ. ꯑꯩ ꯆꯠꯂꯒꯦ. ꯍꯣꯔꯦꯟ ꯅꯨꯡꯗꯥꯡ ꯋꯥꯔꯤ ꯁꯥꯟꯅꯁꯤ. ꯐꯣꯟ ꯍꯥꯡꯉꯣ. ꯍꯣꯔꯦꯟ ꯀꯣꯜ ꯇꯧꯔꯛꯀꯦ. ꯁꯤꯇꯪ ꯍꯥꯏꯔꯝꯂꯒ ꯄ꯭ꯔꯞ ꯄ꯭ꯔꯞ ꯆꯠꯈ꯭ꯔꯦ ꯌꯥꯏꯐ. ꯕꯤꯅꯥꯁꯨ ꯋꯥꯔꯤ ꯇꯧꯔꯝꯕꯅꯤ. ꯃꯆꯥꯅ ꯍꯣꯏ ꯃꯥꯏ ꯍꯥꯏꯔꯝꯗꯅ ꯑꯐꯤꯡ ꯑꯄꯥꯏ ꯑꯣꯏꯅ ꯊꯣꯛꯈꯤꯕꯗꯨ ꯎꯕꯗ ꯃꯆꯥꯒꯤ ꯃꯇꯨꯡ ꯏꯟꯅꯗꯨꯅ ꯊꯣꯛꯈ꯭ꯔꯦ. ꯄꯨꯖꯥꯗꯤ ꯀꯝꯗꯧꯔꯤ? ꯂꯦꯞꯈꯤꯕ ꯈꯣꯡꯐꯝ ꯑꯗꯨꯗꯒꯤ ꯃꯆꯤ ꯂꯦꯡꯗ꯭ꯔꯤ. ꯆꯣꯛꯊꯕ ꯍꯦꯟꯃꯟꯕꯅ ꯃꯁꯥꯗꯣ ꯂꯩꯃꯥꯏꯗ ꯒꯤꯠ ꯐꯝꯊꯔꯛꯏ. ꯑꯗꯨꯒ ꯑꯉꯥꯡ ꯃꯆꯥ ꯑꯃꯒꯨꯝ ꯍꯤꯛ ꯍꯤꯛ ꯀꯞꯊꯣꯔꯛꯂꯤ. ꯅꯨꯃꯤꯗꯥꯡꯒꯤ ꯃꯇꯝꯅꯤ. ꯍꯥꯏꯅꯈꯤꯕꯒꯤ ꯃꯇꯨꯡ ꯏꯟꯅ ꯌꯥꯏꯐ ꯄꯨꯖꯥꯗ ꯀꯣꯜ ꯇꯧꯔꯛꯏ. ꯌꯥꯏꯐꯅ, ꯆꯥꯛ ꯆꯥꯔꯕꯣ? ꯆꯥꯗ꯭ꯔꯤ, ꯉꯜꯂꯤ. ꯄꯨꯡ 10 ꯇꯥꯔꯕꯁꯦ ꯉꯜꯂꯤꯕ꯭ꯔꯣ? ꯆꯥꯅꯤꯡꯗ꯭ꯔꯤ, ꯉꯥꯏꯍꯥꯛ ꯂꯩꯔꯒ ꯆꯥꯅꯤ. ꯄꯨꯖꯥ, ꯇꯥꯏ. ꯅꯪꯅ ꯉꯁꯤ ꯍꯥꯏꯔꯤꯕ ꯃꯌꯥꯝꯗꯨ ꯀꯔꯤꯅꯣ? ꯄꯨꯖꯥ ꯈꯨꯝꯗꯦ, ꯇꯨꯃꯤꯟꯅ ꯂꯩ. ꯍꯥꯏꯔꯔꯣꯏ ꯍꯥꯏꯔꯣ? ꯀꯩꯕꯨꯅꯣ? ꯈꯪꯁꯤꯟꯅꯗꯕ ꯁꯥꯕꯗꯨꯅ ꯀꯥꯟꯅꯔꯣꯏ. ꯄꯨꯖꯥꯁꯨ ꯈꯣꯟ ꯀꯜꯂꯞꯅ ꯍꯥꯏꯔꯛꯏ. ꯑꯩ ꯀꯔꯤ ꯍꯥꯏꯌꯨ ꯍꯥꯏꯕꯅꯣ? ꯀꯌꯥꯔꯛ ꯍꯥꯏꯈ꯭ꯔꯕ ꯋꯥꯗꯨꯕꯨ ꯍꯟꯖꯤꯟ ꯍꯟꯖꯤꯟ ꯍꯪꯉꯤꯁꯤ ꯀꯩꯒꯤꯅꯣ ꯌꯥꯏꯐ? ꯌꯥꯏꯐꯅ, ꯅꯪꯅ ꯐꯅ ꯌꯥꯝꯅ ꯍꯥꯏꯔꯕꯁꯨ ꯑꯩꯅ ꯇꯥꯅꯤꯡꯕ ꯄꯥꯎꯈꯨꯝꯗꯣ ꯌꯥꯎꯗꯤꯌꯦ. ꯑꯩꯅ ꯇꯥꯅꯤꯡꯕ ꯄꯥꯎꯈꯨꯝꯗꯣ ꯄꯤꯔꯣ. ꯅꯪꯅ ꯍꯥꯏꯔꯤꯗꯣ ꯑꯩ ꯊꯥꯖꯕ ꯉꯝꯗꯤꯌꯦ. ꯄꯨꯖꯥ ꯁꯣꯟꯊꯥꯡꯅꯅ ꯇꯞꯅ ꯀꯧꯔꯛꯏ. ꯌꯥꯏꯐ. ꯌꯥꯏꯐꯅ, ꯑꯩꯒꯤ ꯊꯃꯣꯏꯁꯦ ꯃꯁꯛ ꯈꯪꯂꯤꯕ ꯅꯠꯇ꯭ꯔꯣ? ꯑꯗꯨꯒ ꯀꯔꯤꯅꯣ ꯅꯪ ꯄꯨꯖꯥꯅ, ꯋꯥꯐꯝꯗꯨꯗꯤ ꯑꯁꯦꯡꯕꯅꯤ. ꯅꯪ ꯂꯨꯍꯣꯡꯕꯗꯣ ꯌꯥꯔꯒꯦꯅ ꯂꯦꯞꯄꯦ ꯅꯠꯇ꯭ꯔꯥ? ꯏꯃꯨꯡꯒꯤ ꯑꯄꯥꯝꯕꯅꯤ. ꯃꯁꯤꯅꯁꯨ ꯐꯒꯗꯧꯕ ꯃꯃꯤ ꯎꯏ. ꯅꯪ ꯅꯁꯥꯒꯤ ꯑꯄꯥꯝꯕꯗꯤ? ꯏꯃꯨꯡꯅ ꯄꯥꯝꯕꯗꯣ ꯑꯩꯒꯤ ꯑꯄꯥꯝꯕꯅꯤ. ꯑꯩꯒꯤ ꯑꯄꯥꯝꯕꯗꯤ ꯅꯪ ꯎꯕꯤꯗ꯭ꯔꯕ, ꯈꯪꯕꯤꯗ꯭ꯔꯕ?
ꯎꯏ ꯑꯣꯏꯔꯣꯏꯗꯕ ꯑꯗꯨꯅꯅꯤ ꯑꯩꯕꯨ ꯀꯥꯎꯔꯣ ꯍꯥꯏꯔꯤꯁꯦ ꯌꯥꯏꯐ ꯈꯣꯟꯖꯦꯜ ꯅꯤꯛ ꯅꯤꯛ ꯂꯥꯎꯅ ꯄꯨꯖꯥ ꯑꯩ ꯀꯩꯗꯧ ꯍꯥꯏꯕꯅꯣ ꯍꯥꯏꯌꯨ ꯑꯩ ꯀꯩꯗꯧ ꯍꯥꯏꯕꯅꯣ ꯍꯧꯖꯤꯛ ꯑꯣꯏꯔꯣꯏꯗꯕ ꯄꯟꯊꯨꯡ ꯑꯃꯒꯤ ꯃꯪꯂꯥꯟꯗꯨꯗꯤ ꯃꯃꯤ ꯁꯥꯃꯟꯈ꯭ꯔꯣ ꯌꯥꯏꯐ ꯄꯟꯊꯨꯡ ꯂꯩꯇꯕ ꯅꯨꯡꯁꯤꯕꯅꯤ ꯅꯪ ꯑꯩꯒꯤ ꯅꯨꯡꯁꯤꯕꯁꯦ ꯅꯪ ꯑꯩꯕꯨ ꯀꯥꯎꯔꯨꯕ ꯌꯥꯏꯐ ꯑꯩꯁꯨ ꯅꯪꯕꯨ ꯋꯥ ꯍꯥꯏꯕ ꯂꯣꯏꯐꯥꯠꯇ꯭ꯔꯤꯉꯩ ꯌꯥꯏꯐꯅ ꯂꯥꯎꯔꯛꯏ ꯅꯪꯅꯗꯨ ꯍꯥꯏꯔꯒ ꯑꯩꯅ ꯍꯦꯛꯇ ꯌꯥꯅꯤ ꯈꯜꯂꯤꯔꯣ ꯑꯗꯨꯗꯤ ꯅꯪ ꯂꯥꯟꯒꯅꯤ ꯐꯅ ꯑꯣꯏꯗꯨꯅꯁꯨ ꯅꯪꯕꯨ ꯅꯨꯡꯁꯤꯕꯁꯦ ꯅꯨꯡꯁꯤꯒꯅꯨ ꯍꯥꯏꯔꯒ ꯍꯦꯛꯇ ꯌꯥꯒꯗ꯭ꯔꯣ ꯊꯃꯣꯏꯁꯤꯕꯨ ꯁꯥꯟꯅꯄꯣꯠꯅ ꯄꯨꯖꯥ ꯅꯪ ꯑꯩꯅ ꯁꯦꯝꯅꯤꯡꯕ ꯃꯑꯣꯡꯗ ꯁꯦꯝꯂꯒ ꯍꯦꯛꯇ ꯇꯝꯕ ꯌꯥꯅꯤ ꯈꯟꯕ꯭ꯔꯅꯦ ꯑꯗꯨꯒ ꯑꯣꯏꯔꯣꯏꯗꯕ ꯄꯟꯊꯨꯡ ꯍꯥꯏꯕꯁꯤꯕꯨ ꯀꯔꯤꯅꯣ ꯅꯪ ꯑꯩꯅ ꯁꯦꯝꯒꯗꯕꯅꯤ ꯃꯗꯨꯗꯤ ꯅꯪ ꯑꯩꯅ ꯁꯦꯝꯕ ꯌꯥꯔꯣꯏꯗꯕ ꯅꯨꯡꯁꯤꯕ ꯑꯣꯏꯕꯗꯨꯅꯅꯦ ꯌꯥꯏꯐ ꯅꯪꯉꯣꯟꯗ ꯂꯥꯞꯊꯣꯛꯅꯔꯁꯦ ꯍꯥꯏꯔꯤꯕ ꯃꯗꯨ ꯌꯥꯔꯣꯏ ꯑꯩ ꯅꯪꯒ ꯀꯥꯏꯅꯕ ꯉꯝꯂꯣꯏ ꯑꯩꯗꯤ ꯉꯝꯒꯅꯤꯌꯦ ꯅꯪꯒ ꯀꯥꯏꯅꯕ ꯉꯝꯒꯅꯤ ꯄꯨꯖꯥ ꯅꯪ ꯊꯃꯣꯏ ꯀꯟꯃꯜꯂꯤ ꯄꯨꯖꯥ ꯈꯣꯟꯖꯦꯜꯗꯨ ꯁꯦꯝꯂꯗꯨꯅ ꯈꯣꯟ ꯀꯟꯂꯞꯅ ꯍꯣꯏ ꯀꯜꯂꯤ ꯍꯥꯏꯔꯕꯁꯨ ꯌꯥꯏ ꯑꯩꯁꯨ ꯑꯩꯒꯤ ꯈꯨꯗꯣꯡꯆꯥꯗꯧꯕ ꯌꯦꯡꯕ ꯍꯥꯏꯕꯁꯦ ꯍꯧꯅꯁꯥꯅꯤ ꯅꯪꯁꯨ ꯅꯪꯒꯤ ꯈꯨꯗꯣꯡꯆꯥꯗꯧꯕꯗꯣ ꯌꯦꯡꯉꯨ ꯊꯝꯃꯒꯦ ꯃꯇꯨꯡ ꯐꯣꯟ ꯇꯧꯔꯛꯀꯅꯨ ꯇꯧꯔꯁꯨ ꯑꯩ ꯄꯥꯏꯔꯔꯣꯏ ꯉꯁꯤꯅ ꯑꯔꯣꯏꯕ ꯑꯣꯏꯔꯁꯤ ꯁꯤ ꯍꯥꯏꯔꯒ ꯄꯨꯖꯥ ꯐꯣꯟꯗꯣ ꯐꯠ ꯀꯛꯊꯠꯂꯤ ꯃꯆꯤꯟꯗ ꯄꯉꯥꯡꯗ ꯉꯥꯡꯖꯕꯒꯤ ꯋꯥꯅꯤ ꯊꯃꯣꯏ ꯃꯆꯦꯠ ꯀꯌꯥ ꯊꯣꯛꯅ ꯀꯥꯏꯔꯤꯕꯅꯤ ꯄꯨꯖꯥ ꯃꯥꯅ ꯂꯧꯔꯤꯕ ꯐꯤꯔꯦꯞꯁꯦ ꯌꯥꯏꯐꯕꯨ ꯃꯕꯨꯛꯅꯤꯡ ꯑꯣꯜꯍꯟꯅꯕ ꯂꯧꯈꯤꯕꯅꯤ ꯍꯥꯏꯗꯣꯛꯈ꯭ꯔꯤꯕ ꯋꯥꯁꯤꯡꯗꯣ ꯅꯤꯡꯁꯤꯡ ꯑꯉꯥꯡ ꯃꯆꯥꯒꯨꯝ ꯍꯤꯛ ꯍꯤꯛ ꯀꯞꯆꯩ ꯄꯨꯖꯥ ꯇꯁꯦꯡꯅ ꯃꯥꯅ ꯉꯁꯤ ꯍꯥꯏꯔꯤꯕ ꯋꯥꯍꯩꯁꯤꯡꯁꯦ ꯍꯥꯏꯒꯦ ꯈꯟꯅ ꯍꯥꯏꯈꯤꯕ ꯅꯠꯇꯦ ꯐꯤꯔꯦꯞ ꯑꯃꯒꯤꯗꯃꯛ ꯍꯥꯏꯈꯤꯕꯅꯤ ꯀꯔꯝꯕ ꯐꯤꯔꯦꯞ ꯇꯁꯦꯡꯅ ꯃꯥ ꯂꯨꯍꯣꯡꯕꯁꯦ ꯌꯥꯒꯗꯧꯔꯤꯕ꯭ꯔꯥ ꯅꯠꯇ꯭ꯔꯒ ꯀꯔꯝꯕ ꯐꯤꯔꯦꯞ ꯑꯃ ꯀꯗꯣꯝꯗꯅꯣ ꯃꯥꯅ ꯊꯥꯡꯒꯗꯧꯔꯤꯕ ꯈꯣꯡꯊꯥꯡꯁꯦ ꯑꯍꯟ ꯃꯁꯦꯟ ꯋꯥꯔꯤ ꯁꯥꯟꯅꯗ꯭ꯔꯤꯉꯩ ꯑꯉꯥꯡ ꯃꯁꯦꯟ ꯊꯦꯡꯅꯖꯁꯅꯨ ꯍꯥꯏꯕꯗꯒꯤ ꯃꯟꯖꯤꯠꯀ ꯄꯨꯖꯥꯒ ꯊꯦꯡꯅꯔꯝꯃꯤ ꯃꯟꯖꯤꯠ ꯌꯥꯝ ꯍꯔꯥꯎꯅ ꯀꯔꯤ ꯆꯥꯅꯤ ꯇꯧꯔꯤꯁꯤꯗꯤ ꯀꯩꯝ ꯆꯥꯔꯒꯨꯝꯁꯦ ꯋꯥꯔꯤ ꯑꯣꯏꯅ ꯁꯥꯁꯤꯗ ꯃꯟꯖꯤꯠ ꯈꯪꯗꯦꯗ ꯋꯥꯈꯜꯒꯁꯦ ꯀꯩꯅꯣꯝ ꯇꯧꯏ ꯍꯥꯏꯐꯝ ꯈꯪꯗꯦ ꯅꯪꯅ ꯍꯥꯏꯅꯤꯡꯕ ꯀꯔꯤ ꯂꯩꯕ ꯍꯥꯏꯌꯨ ꯑꯩ ꯂꯣꯏꯅ ꯌꯥꯗꯣꯏꯅꯤ ꯑꯁꯦꯡꯕꯒꯤ ꯂꯣꯏꯅ ꯌꯥꯒꯗ꯭ꯔꯥ ꯌꯥꯅꯤ ꯌꯥꯗꯕ ꯇꯧꯔꯣꯏ ꯄꯨꯖꯥ ꯁꯣꯔ ꯑꯁꯥꯡꯕ ꯑꯃ ꯍꯣꯟꯗꯣꯛꯂꯗꯨꯅ ꯃꯟꯖꯤꯠ ꯍꯥꯏꯌꯨ ꯌꯥꯔꯗꯤ ꯂꯨꯍꯣꯡꯕꯁꯦ ꯇꯣꯛꯅꯕ ꯑꯝꯇ ꯁꯤꯟꯕꯤꯌꯨꯕ ꯃꯟꯖꯤꯠ ꯅꯣꯛꯂꯝꯕ ꯁꯛꯐꯝꯗꯣ ꯈꯪꯍꯟꯍꯟꯖꯤꯜꯂꯤ ꯄꯨꯖꯥꯅ ꯑꯩ ꯂꯨꯍꯣꯡꯕꯁꯦ ꯄꯥꯝꯗ꯭ꯔꯤ ꯑꯩꯅ ꯄꯥꯡꯊꯣꯛꯀꯦ ꯇꯧꯒꯦ ꯈꯟꯕ ꯊꯕꯛ ꯏꯊꯧꯗꯥꯡ ꯃꯌꯥꯝ ꯑꯃ ꯂꯩ ꯌꯨꯝ ꯄꯥꯟꯈ꯭ꯔꯕꯗꯤ ꯄꯨꯝꯅꯃꯛ ꯑꯔꯦꯝꯕꯗ ꯇꯥꯈꯤꯗꯧꯕ ꯃꯥꯜꯂꯤ ꯃꯟꯖꯤꯠꯅ ꯀꯔꯤꯕꯣ ꯂꯨꯍꯣꯡꯉꯗꯤ ꯌꯥꯗꯕ ꯄꯨꯖꯥꯅ ꯑꯩ ꯌꯨꯝ ꯄꯥꯜꯂꯔꯣꯏꯒꯦ ꯈꯜꯂꯤ ꯃꯟꯖꯤꯠ ꯉꯛꯅ ꯀꯔꯤꯒꯤ ꯄꯨꯖꯥ ꯈꯨꯝꯐꯝ ꯈꯪꯗꯦ ꯏꯛ ꯑꯥ ꯇꯧꯗꯨꯅ ꯂꯩ ꯄꯨꯖꯥ ꯍꯥꯏꯌꯨ ꯀꯔꯤꯅꯣ ꯋꯥ ꯂꯣꯠꯀꯅꯨ ꯃꯔꯝꯗꯣ ꯑꯩꯕꯨꯁꯨ ꯈꯪꯍꯜꯂꯨ ꯄꯨꯖꯥ ꯉꯥꯏꯍꯥꯛ ꯃꯁꯥꯗꯣ ꯐꯥꯊꯔꯕ ꯃꯇꯨꯡ ꯇꯞꯅ ꯋꯥꯔꯤ ꯄꯨꯝꯕ ꯂꯤꯔꯝꯃꯤ ꯌꯥꯏꯐꯒ ꯃꯥꯒꯒꯤ ꯃꯔꯤꯕꯨꯁꯨ ꯂꯤꯗꯨꯅ ꯇꯥꯍꯜꯂꯝꯃꯤ ꯏꯃꯨꯡꯒꯤ ꯐꯤꯕꯝ ꯂꯩꯅꯔꯤꯕ ꯃꯑꯣꯡ ꯈꯨꯗꯤꯡꯃꯛ ꯂꯤꯕ ꯂꯣꯏꯔꯕ ꯃꯇꯨꯡ ꯄꯨꯖꯥꯅ ꯑꯩ ꯐꯤꯔꯦꯞꯁꯦ ꯂꯧꯔꯕꯅꯤ ꯌꯨꯝ ꯄꯥꯜꯂꯔꯣꯏꯒꯦ ꯈꯜꯂꯤ ꯃꯁꯤꯅ ꯄꯨꯝꯅꯃꯛꯀꯤ ꯑꯐꯕ ꯑꯣꯏꯒꯗꯕ ꯃꯥꯜꯂꯤ ꯃꯟꯖꯤꯠꯅ ꯀꯩꯒꯨꯝꯕ ꯃꯥꯅ ꯅꯪꯒꯤꯗꯃꯛ ꯂꯦꯞꯂꯕꯗꯤ ꯅꯪ ꯃꯥꯒ ꯂꯨꯍꯣꯡꯕꯁꯤ ꯌꯥꯒꯗ꯭ꯔꯥ ꯄꯨꯖꯥ ꯈꯨꯝꯐꯝ ꯈꯪꯗꯦ ꯃꯔꯨ ꯂꯨꯞꯊꯗꯨꯅ ꯑꯗꯨꯃꯛ ꯂꯩ ꯃꯟꯖꯤꯠꯅ ꯄꯨꯖꯥ ꯅꯈꯣꯏ ꯑꯅꯤ ꯊꯨꯡꯅꯕ ꯑꯣꯏꯌꯨꯀꯣ ꯑꯩꯅ ꯅꯪꯕꯨ ꯅꯨꯡꯁꯤꯖꯔꯨꯕꯁꯦ ꯑꯁꯦꯡꯕꯃꯛꯇ ꯑꯣꯏꯔꯕꯗꯤ ꯄꯨꯖꯥ ꯋꯥ ꯊꯩꯗꯣꯛꯇꯨꯅ ꯈꯨꯝꯂꯛꯏ ꯃꯟꯖꯤꯠ ꯍꯣꯏꯒꯤ ꯑꯍꯟꯁꯤꯡꯗꯨꯕꯨꯁꯨ ꯁꯥꯎꯗꯅꯕ ꯊꯦꯝꯖꯤꯟꯕꯤꯌꯨ ꯁꯣꯝꯒꯤꯗꯤ ꯑꯩꯅ ꯗꯥꯏꯇ ꯑꯣꯏꯒꯦ ꯄꯨꯖꯥ ꯑꯗꯨꯛ ꯆꯥꯎꯕ ꯄꯣꯠꯂꯨꯝꯗꯣ ꯅꯇꯣꯝꯇ ꯀꯔꯤꯒꯤ ꯄꯨꯒꯗꯧꯔꯤꯕꯅꯣ ꯑꯩꯕꯨ ꯄꯨꯛꯆꯦꯜ ꯌꯥꯝ ꯄꯤꯛꯄ ꯃꯤ ꯃꯥꯟꯕ꯭ꯔꯅꯦ ꯑꯩꯅ ꯉꯝꯕ ꯃꯇꯦꯡ ꯄꯥꯡꯒꯅꯤ ꯑꯗꯨꯒ ꯅꯪꯅ ꯈꯪꯅꯔꯤꯕ ꯃꯤꯗꯨꯕꯨꯁꯨ ꯅꯪ ꯃꯤꯔꯥꯏꯕꯤꯒꯅꯨ ꯑꯁꯦꯡꯕ ꯅꯨꯡꯁꯤꯕꯁꯦ ꯄꯥꯛꯅ ꯊꯣꯛꯇꯕꯅꯤ ꯉꯥꯏꯍꯥꯛ ꯋꯥꯔꯤ ꯋꯥꯇꯥꯏ ꯇꯧꯔꯝꯂꯒ ꯍꯟꯅꯔꯛꯂꯤ ꯑꯁꯨꯝꯅ ꯃꯍꯩ ꯎꯪꯈꯠꯅꯒꯦ ꯇꯧꯔꯝꯕꯗꯣ ꯃꯟꯖꯤꯠꯅ ꯀꯟꯅ ꯍꯥꯏꯃꯟꯕꯗꯒꯤ ꯁꯤꯟꯕꯗꯒꯤ ꯄꯨꯝꯅꯃꯛ ꯐꯥꯊꯅꯈ꯭ꯔꯦ ꯂꯨꯍꯣꯡꯕꯁꯨ ꯇꯣꯛꯏ ꯑꯗꯨꯒ ꯄꯨꯖꯥ ꯍꯣꯏꯒꯤ ꯂꯧꯗꯨꯁꯨ ꯑꯗꯨꯝ ꯎꯍꯟꯈ꯭ꯔꯦ ꯃꯈꯣꯏꯅ ꯉꯝꯕ ꯀꯥꯟꯗ ꯁꯦꯜ ꯈꯖꯤꯛ ꯈꯖꯤꯛ ꯍꯟꯖꯤꯟꯅꯕ ꯍꯥꯏꯗꯨꯅ ꯌꯥꯅꯔꯦ ꯄꯨꯝꯅꯃꯛ ꯑꯣꯏꯗꯨꯅꯁꯨ ꯌꯥꯏꯐ ꯑꯃꯗꯤ ꯄꯨꯖꯥꯒꯤ ꯃꯔꯤꯗꯤ ꯂꯥꯞꯅꯈ꯭ꯔꯦ ꯍꯥꯏꯕ ꯌꯥꯔꯦ ꯄꯨꯖꯥꯒꯤ ꯋꯥꯍꯩꯗꯨꯅ ꯃꯔꯝ ꯑꯣꯏꯔꯒ ꯌꯥꯏꯐꯁꯨ ꯄꯥꯎ ꯐꯥꯎꯔꯛꯈꯤꯗ꯭ꯔꯦ ꯄꯨꯖꯥꯁꯨ ꯐꯥꯎꯒꯦ ꯈꯜꯂꯨꯗ꯭ꯔꯦ
3 matungni. Puja manausingi manakta lai. Naubicha chu 12 kare. Magi tuition gi gari gi singi haiduna lakpani. Lambi de itha thajadana Panthoi ga thingnei. Panthoi na Puja Panthoi kai chatluino. Bazar da nang kanaga laino. Itom dane angang singi manakta lakpani. Nong nini su sida laige na tawba. Oh, aidi noi husband ga lai winingure. Kaino nang dress ba? Kaino Puja nang? Puja na hongdeda. Aduga pauduna Puja wari lirami Panthoi da thokriba thodok pumba. Panthoi su pukning jangna tari. Puja na ada school puri. Aido damanjit na sinbiduna. Aduna ay angang singse sida yengsinba ngamdre. Panthoi na Puja kaino nang natawrisiba? Kaigino wamta su hairaktrise. Ay nunganda phone di tawbani switch off adum lay. Puja no fet tawduna wafat thaidoi. College adum chatli ko. Puja ningamdaba minok amaga loina na mayam su loina suri ko. Nungairamni nakhoi pulak punbado aidi phangdre. Puja nang yaifaga paw phaunadraba? Puja phaunade haibagi mawongda mangakto fet hairai. Yaifada yam kana naraga lairibani. Puja Panthoi gi waduda ingangakna yenglai. Panthoi na nang luhongbagi pawda yaifana haibadagi khangi. Adugi matung masado chada thaktabadai sonjinkhre. Aikhoisu nang luhongkhrena dum laiye Puja. Kaino aisa yaifada mayumda laibani. Hospital da chatse so mana yade. Themasu yade. Mayumda nurse nupi amana yengsilaga hidak tharaga lairabani. Puja taha na ibanim ta chatluse. Haujikse namita dauri Puja. Adu oisu chatluse. Panthoi wakhal ngahak tawi aduga lao. Ani do yaifa hoi tamna changlai. Bina di Puja ubada pungangakre. Bina na ibe ma karino tawrisiba? Puja khumde mapi ira chena luktaduna le. Panthoi na ima yaifadi kadomna lege. Magi kada. Panthoi na Puja mathakta kakhatlo yaifagi kani. Puja chencha chatkre. Bina ingangang na adumak yengduna lehawi. Panthoi na ima ai wari haige. Panthoi na wari pumba lirame Bina subhab tare. Somda Puja yaifagi manakta changai. Ningaidana yatariba yaifada monna yenglami mapi adusu atat akham laitana sentharakli. Aduga machinda tapna karino nangna tawrise? Aigi khanta hautraba wahiduna maram moiraga nangmo aibu tuka chatsanu khana aina aikiban. Yaipa kaino nangna tawrisiba? Ai lale. Si hairaga yaifagi makhutu paisinduna hik kappe. Yaipasu mi kappagi makholduda mikap thorai. Masado haifet lenglai. Madu ubada Puja yaifagi manakta khara khajik changsinduna. Yaipa aini. Yaifa sonthangna na Puja mane ai Puja ne kaino nangna tawrisiba? Nang kaidawa laino? Karino nangna tawramisiba ha? Nasana sabu wana basilisi kaigino? Nangna igidam wabibagi mataw karino? Chalo nang chatkro. Chaloye ay chaloye. Chalo ay ginagtagi ninuraga pazade. Ay nanang ginanagta laybada kanana kari haidawrige ay chaloy. Puja aigi wari tararoi haibro? Kari karamba wari? Ai laibase nangonda potlum ama oiraba natra? Adum ai haino ai lali nangbu labna inthoke khaluba aigi wakhase lali yaipa nangaibu ngakpiraroidro? Nangi nupadi Puja mapidu taithoktuna ai lohongdi yaipa. Yaifa ngakna kai
Puja kapnok tawraduna luhongi tawrasu nang kaw haibasu yadana nang adum ningsingaga leire adudi ai kamaina luhong aino Yaifadi manga chap manare mana khalluriba takriba wahai mayamduga ngasi Pujana hairakliba singsiga umon onare Pujana Mane aidi jelni panthungpham khangdana lambiduna puba maikaida tanaduna chatliba angaubi wakalsina aina tawriba aina thangliba khongthangse kadumdana haiba phau khangjadana pukning mana dingakpa duda adumak tung ili adubu yaipa jelibi jelugi panthungam amadi soidana leiramgani ko agi wakhalgi jelsigi panthungphamse nangni yaipa koina phaina jelurabasu loisilakpada nangonda tai nangdi aigi panthungphamni Puja ai bung akpiraroidra yaipa Yaifa nofet tawna lao changsilao haibagi mawongda makot ado tingthorai Puja su changsinduna Yaifagi mathada chijet konchinjai Yaifa su adu mangai Puja bu konchinbiduna makokda nungsina nanthabirami aduga tapna solai anghawbisidi sono judana natra sia swamna wahalise ngasidagidi gyan taruko Puja su Yaifagi waduda nofet tawduna makokto haifet lot boy kay boy tawraduna sanajay Anidugi matawdo mapangi thongnawdagi bina amadi panthoina yenglibani madu ubada nokpa kawruraba chinbaldo haifet chingtak tawna nokjay